ꯑꯍꯥꯟꯕꯗ ꯃꯔꯨꯑꯣꯏꯕ ꯄꯥꯎ ꯈꯔ ꯃꯌꯥꯝꯗ ꯊꯝꯖꯒꯦ꯫ ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯁꯤꯡꯅ ꯖꯤꯔꯤꯕꯥꯝꯒꯤ ꯂꯝꯇꯥꯏ ꯈꯨꯅꯧꯗ ꯃꯩꯇꯩꯒꯤ ꯌꯨꯝꯁꯤꯡ ꯃꯩ ꯊꯥꯕ ꯍꯧꯔꯛꯂꯦ ꯍꯥꯏꯔꯤ꯫ ꯑꯇꯣꯞꯄ ꯑꯞꯗꯦꯠ ꯑꯃꯅ, ꯀꯨꯀꯤ ꯃꯤꯂꯤꯇꯦꯟꯁꯤꯡꯅ ꯁꯦꯛꯃꯥꯏ ꯑꯦꯔꯤꯌꯥꯗ ꯂꯥꯟꯗꯥꯔꯛꯄ ꯍꯧꯔꯛꯂꯦ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯐꯥꯏꯂꯦꯟ ꯑꯃꯁꯨꯡ ꯂꯨꯋꯥꯡꯁꯪꯒꯣꯜ ꯚꯤꯂꯦꯖꯀꯤ ꯗꯥꯏꯔꯦꯛꯁꯟ ꯂꯣꯝꯗ ꯉꯁꯤ ꯑꯌꯨꯛꯀꯤ ꯆꯥꯎꯔꯥꯛꯅ ꯄꯨꯡ 4:30ꯃꯨꯛ ꯇꯥꯕ ꯃꯇꯝꯗ ꯕꯣꯝ ꯌꯥꯎꯅ ꯅꯣꯡꯃꯩꯁꯤꯡ ꯀꯥꯞꯁꯤꯜꯂꯛꯇꯨꯅ ꯂꯥꯟꯗꯥꯁꯤꯜꯂꯛꯄ ꯍꯧꯔꯛꯄꯅꯤ ꯍꯥꯏꯔꯤ꯫ ꯄꯥꯟꯗꯝ ꯄꯥꯎꯆꯦꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, NDAꯒꯤ ꯄꯥꯔꯂꯥꯃꯦꯟꯇꯔꯤ ꯄꯥꯔꯇꯤ ꯃꯤꯇꯤꯡꯗ ꯆꯤꯐ ꯃꯤꯅꯤꯁꯇꯔ ꯑꯦꯟ ꯕꯤꯔꯦꯟ ꯁꯔꯨꯛ ꯌꯥꯈ꯭ꯔꯦ꯫ ꯗꯤꯜꯂꯤꯒꯤ ꯑꯣꯜ ꯄꯥꯔꯂꯥꯃꯦꯟ ꯕꯤꯜꯗꯤꯡꯗ ꯉꯁꯤ ꯑꯌꯨꯛ ꯄꯨꯡ 11:30 ꯇꯥꯕꯗꯒꯤ ꯅꯔꯦꯟꯗ꯭ꯔ ꯃꯣꯗꯤ ꯌꯥꯎꯅ NDAꯒꯤ ꯂꯨꯆꯤꯡꯕꯁꯤꯡ ꯁꯔꯨꯛ ꯌꯥꯗꯨꯅ ꯄꯥꯡꯊꯣꯛꯈꯤꯕ ꯃꯤꯐꯝꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯔꯨꯛ ꯌꯥꯈ꯭ꯔꯦ꯫ 18ꯁꯨꯕ ꯂꯣꯛ ꯁꯚꯥ ꯃꯤꯈꯜ BJPꯅ ꯁꯤꯠ 240 ꯐꯪꯗꯨꯅ ꯁꯤꯡꯒꯜ ꯂꯥꯔꯖꯦꯁ ꯄꯥꯔꯇꯤ ꯑꯣꯏꯔꯒꯁꯨ ꯁꯤꯠ 272 ꯌꯧꯕ ꯉꯝꯗꯕꯅ ꯑꯦꯕꯁꯣꯂꯨꯠ ꯃꯦꯖꯣꯔꯤꯇꯤ ꯑꯣꯏꯕ ꯉꯝꯗꯕꯗꯒꯤ NDAꯒꯤ ꯑꯍꯨꯝꯁꯨꯕ ꯇꯥꯝꯒꯤ ꯂꯩꯉꯥꯛ ꯁꯦꯝꯕꯗ TDP ꯑꯃꯁꯨꯡ JDUꯒ ꯄꯨꯟꯅ ꯆꯠꯃꯤꯟꯅꯕꯒꯤ ꯌꯥꯝꯅꯃꯛ ꯃꯊꯧ ꯇꯥꯔꯛꯈꯤꯕꯅꯤ꯫ ꯉꯁꯤꯒꯤ ꯃꯤꯐꯝ ꯑꯗꯨꯅ ꯂꯩꯉꯥꯛ ꯁꯦꯝꯅꯕꯒꯤ ꯃꯇꯥꯡꯗ ꯀꯨꯞꯅ ꯈꯟꯅꯈꯤ ꯍꯥꯏꯔꯤ꯫ ꯑꯗꯨꯃꯛꯄꯨ ꯃꯤꯐꯝ ꯑꯗꯨꯗ ꯀꯔꯤ ꯀꯔꯤ ꯋꯥꯔꯦꯞ ꯂꯧꯈꯤꯕꯒꯦ ꯍꯥꯏꯕꯗꯨꯗꯤ ꯆꯞ ꯆꯥꯅ ꯈꯪꯕ ꯉꯝꯗ꯭ꯔꯤ꯫ NDAꯒꯤ ꯄꯥꯔꯂꯥꯃꯦꯟꯇꯔꯤ ꯃꯤꯐꯝ ꯑꯗꯨꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯔꯨꯛ ꯌꯥꯈꯤ꯫ ꯃꯤꯐꯝ ꯑꯁꯤꯗ ꯁꯔꯨꯛ ꯌꯥꯅꯕ ꯑꯃꯗꯤ ꯂꯥꯛꯂꯤꯕ ꯅꯣꯡꯃꯥꯏꯖꯤꯡ ꯅꯨꯃꯤꯠꯇ ꯅꯔꯦꯟꯗ꯭ꯔ ꯃꯣꯗꯤ ꯑꯍꯨꯝꯂꯛ ꯁꯨꯕ ꯇꯥꯝꯒꯤ ꯄ꯭ꯔꯥꯏꯝ ꯃꯤꯅꯤꯁꯇꯔ ꯑꯣꯏꯅ ꯋꯥꯁꯛ ꯂꯧꯅꯕ ꯊꯧꯔꯥꯡ ꯇꯧꯔꯤꯕꯁꯤꯗ ꯁꯔꯨꯛ ꯌꯥꯅꯕ ꯉꯔꯥꯡ ꯏꯝꯐꯥꯜ ꯊꯥꯗꯣꯛꯈꯤꯕꯅꯤ꯫ ꯃꯤꯐꯝ ꯑꯗꯨꯗ ꯅꯥꯒꯥꯂꯦꯟꯒꯤ ꯆꯤꯐ ꯃꯤꯅꯤꯁꯇꯔ ꯅꯦꯐꯤꯌꯨ ꯔꯤꯑꯣꯁꯨ ꯁꯔꯨꯛ ꯌꯥꯈꯤ ꯍꯥꯏꯔꯤ꯫ ꯑꯣꯜ ꯄꯥꯔꯂꯥꯃꯦꯟꯠꯀꯤ ꯁꯦꯟꯇ꯭ꯔꯦꯜ ꯍꯣꯜꯗ ꯄꯥꯡꯊꯣꯛꯈꯤꯕ ꯃꯤꯐꯝ ꯑꯗꯨꯗ BJPꯒꯤ ꯃꯀꯣꯛ ꯊꯣꯡꯕ ꯂꯨꯆꯤꯡꯕꯁꯤꯡ ꯑꯃꯤꯠ ꯁꯥꯍ, ꯔꯥꯖꯅꯥꯊ, ꯅꯤꯇꯤꯟ ꯒꯗꯀꯔꯤ, JP ꯅꯗ꯭ꯗꯥꯁꯨ ꯁꯔꯨꯛ ꯌꯥꯈꯤ꯫ ꯑꯇꯩ BJPꯒꯤ ꯆꯤꯐ ꯃꯤꯅꯤꯁꯇꯔꯁꯤꯡ ꯌꯣꯒꯤ ꯑꯗꯤꯇ꯭ꯌꯅꯥꯊ, ꯄ꯭ꯔꯃꯣꯗ ꯁꯥꯋꯟꯠ, ꯃꯣꯍꯟ ꯌꯥꯗꯕ ꯑꯃꯁꯨꯡ ꯕꯤꯁꯅꯨ ꯗꯤꯌꯣ ꯁꯥꯏꯁꯨ ꯁꯔꯨꯛ ꯌꯥꯈꯤ ꯍꯥꯏꯅ ꯑꯦꯖꯦꯟꯁꯤꯒꯤ ꯄꯥꯎ ꯑꯁꯤꯅ ꯍꯥꯏꯔꯤ꯫ ꯄꯟꯕ ꯌꯥꯕꯗꯤ, ꯍꯧꯈꯤꯕ ꯌꯨꯝꯁꯀꯩꯁ ꯅꯨꯃꯤꯠꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯝ ꯑꯁꯤꯗꯒꯤ ꯊꯥꯗꯣꯛꯄꯒꯤ ꯆꯦꯔꯣꯜ ꯄ꯭ꯔꯁꯤꯗꯦꯟꯠ ꯗ꯭ꯔꯧꯄꯗꯤ ꯃꯨꯔꯃꯨꯗ ꯄꯤꯁꯤꯟꯈꯤꯕꯒ ꯂꯣꯏꯅꯅ ꯄ꯭ꯔꯁꯤꯗꯦꯟꯠꯁꯨ ꯑꯌꯥꯕ ꯄꯤꯈꯤꯕꯅꯤ꯫ ꯑꯗꯨꯃꯛꯄꯨ ꯑꯅꯧꯕ ꯂꯩꯉꯥꯛ ꯑꯃ ꯁꯦꯝꯗ꯭ꯔꯤꯕ ꯐꯥꯎꯕ ꯃꯈꯥ ꯇꯥꯅ ꯀꯤꯌꯔ ꯇꯦꯀꯔ ꯑꯣꯏꯅ ꯑꯗꯨꯃꯛ ꯂꯩꯅꯕꯁꯨ ꯈꯪꯍꯟꯈꯤꯕꯅꯤ꯫ ꯅꯨꯃꯤꯠ ꯑꯁꯤꯃꯛꯇꯗ BJPꯅ ꯁꯤꯡꯒꯜ ꯂꯥꯔꯖꯦꯁ ꯄꯥꯔꯇꯤ ꯑꯃ ꯑꯣꯏꯕꯅ ꯑꯅꯧꯕ ꯂꯩꯉꯥꯛ ꯑꯃ ꯁꯦꯝꯅꯕꯁꯨ ꯅꯔꯦꯟꯗ꯭ꯔ ꯃꯣꯗꯤꯅ ꯄ꯭ꯔꯁꯤꯗꯦꯟꯠ ꯇꯛꯁꯤꯟꯈꯤꯕꯅꯤ꯫ ꯑꯗꯨꯕꯨ BJPꯅ ꯂꯨꯆꯤꯡꯕ NDAꯅ ꯒꯣꯚꯔꯟꯃꯦꯟꯠ ꯑꯃ ꯁꯦꯝꯕꯒꯤ ꯁꯤꯠ ꯃꯁꯤꯡ ꯁꯨꯔꯦ ꯍꯥꯏꯕ ꯄꯥꯡꯒꯜ ꯆꯥꯡꯌꯦꯡ ꯎꯠꯅꯕꯁꯨ ꯈꯪꯍꯟꯈ꯭ꯔꯕꯅꯤ ꯍꯥꯏꯅꯁꯨ ꯄꯥꯎ ꯑꯁꯤꯗ ꯃꯈꯥ ꯇꯥꯅ ꯄꯜꯂꯛꯂꯤ꯫ ꯑꯇꯣꯞꯄ ꯄꯥꯎ ꯑꯃꯅ, ꯇꯣꯂꯣꯞ ꯄꯤꯗ꯭ꯔꯕꯗꯤ ꯊꯥ ꯑꯁꯤꯒꯤ 10ꯒꯤ ꯅꯣ ꯄꯦ ꯅꯣ ꯋꯥꯛꯀꯤ ꯈꯣꯡꯖꯪ ꯆꯪꯁꯤꯟꯒꯗꯧꯔꯤ꯫ ꯖꯦꯅꯤꯝꯁꯀꯤ ꯁ꯭ꯇꯥꯐꯁꯤꯡꯒꯤ ꯄꯤꯊꯣꯛꯇꯅ ꯂꯩꯔꯤꯕ ꯊꯥ 3ꯒꯤ ꯇꯣꯂꯣꯞ ꯑꯁꯤ ꯍꯌꯦꯡ ꯐꯥꯎꯕꯒꯤ ꯃꯅꯨꯡꯗ ꯄꯤꯊꯣꯛꯇ꯭ꯔꯕꯗꯤ ꯊꯥ ꯑꯁꯤꯒꯤ ꯆꯩꯆꯠ 10ꯗꯒꯤ ꯒ꯭ꯔꯦꯗ 3 ꯑꯃꯗꯤ 4ꯒꯤ ꯔꯤꯒꯨꯂꯔ ꯁ꯭ꯇꯥꯐꯁꯤꯡꯅ ꯅꯣ ꯄꯦ ꯅꯣ ꯋꯥꯛꯀꯤ ꯈꯣꯡꯖꯪ ꯆꯪꯁꯤꯜꯂꯒꯅꯤ ꯍꯥꯏꯔꯤ꯫ ꯇ꯭ꯔꯦꯟ ꯅꯔꯁꯦꯁ ꯑꯦꯁꯣꯁꯤꯌꯦꯁꯟ ꯖꯦꯅꯤꯝꯁꯅ ꯃꯦ ꯆꯩꯆꯠ 16ꯇ ꯏꯟꯁꯇꯤꯇ꯭ꯌꯨꯠ ꯑꯁꯤꯒꯤ ꯗꯥꯏꯔꯦꯛꯇꯔꯗ ꯖꯦꯅꯤꯝꯁꯀꯤ ꯁ꯭ꯇꯥꯐꯁꯤꯡꯒꯤ ꯄꯤꯊꯣꯛꯇꯅ ꯂꯩꯔꯤꯕ ꯊꯥ 3 ꯃꯥꯔꯆ, ꯑꯦꯄ꯭ꯔꯤꯜ ꯑꯃꯗꯤ ꯃꯦꯒꯤ ꯇꯣꯂꯣꯞ ꯑꯁꯤ ꯄꯤꯊꯣꯛꯄꯤꯌꯨ ꯍꯥꯏꯅ ꯑꯏꯕ ꯆꯦꯔꯣꯜ ꯑꯃ ꯄꯤꯁꯤꯟꯈꯤ꯫ ꯍꯤꯔꯝ ꯑꯁꯤꯒꯤ ꯃꯇꯥꯡꯗ ꯄꯣꯖꯤꯇꯤꯚ ꯑꯣꯏꯕ ꯄꯥꯎꯈꯨꯝ ꯑꯃꯠꯇ ꯂꯩꯇꯕꯗꯒꯤ ꯑꯦꯁꯣꯁꯤꯌꯦꯁꯟ ꯑꯁꯤꯅ ꯊꯥ ꯑꯁꯤꯒꯤ 3ꯗ ꯗꯥꯏꯔꯦꯛꯇꯔꯗ ꯔꯤꯃꯥꯏꯟꯗꯔ ꯅꯣꯇꯤꯁ ꯑꯃ ꯊꯥꯗꯨꯅ ꯍꯌꯦꯡ ꯐꯥꯎꯕꯒꯤ ꯃꯅꯨꯡꯗ ꯊꯥ 3ꯒꯤ ꯇꯣꯂꯣꯞ ꯑꯁꯤ ꯄꯤꯗ꯭ꯔꯕꯗꯤ ꯊꯥ ꯑꯁꯤꯒꯤ ꯆꯩꯆꯠ 10ꯗꯒꯤ ꯖꯦꯅꯤꯝꯁꯀꯤ ꯒ꯭ꯔꯦꯗ 3 ꯑꯃꯗꯤ 4ꯒꯤ ꯔꯤꯒꯨꯂꯔ ꯁ꯭ꯇꯥꯐꯁꯤꯡꯅ ꯅꯣ ꯄꯦ ꯅꯣ ꯋꯥꯛꯀꯤ ꯈꯣꯡꯖꯪ ꯆꯪꯁꯤꯜꯂꯒꯅꯤ ꯍꯥꯏꯅ ꯈꯪꯍꯟꯈ꯭ꯔꯦ ꯍꯥꯏꯔꯤ꯫ ꯁ꯭ꯇꯦꯠ ꯑꯁꯤꯗ ꯍꯟꯗꯛ ꯃꯤꯌꯥꯝꯅ ꯃꯥꯌꯣꯛꯅꯈꯤꯕ ꯏꯁꯤꯡ ꯏꯆꯥꯎꯒꯤ ꯑꯋꯥꯕꯁꯤꯡ ꯑꯁꯤꯒꯤ ꯌꯦꯡꯗꯨꯅ ꯁ꯭ꯇꯥꯐꯁꯤꯡꯅ ꯇꯨꯃꯤꯟꯅ ꯂꯩꯔꯛꯄꯅꯤ꯫ ꯑꯗꯨꯕꯨ ꯁ꯭ꯇꯥꯐꯁꯤꯡꯁꯨ ꯈꯥꯡꯕꯒꯤ ꯄꯥꯡꯒꯜ ꯂꯣꯏꯔꯛꯄꯗꯒꯤ ꯅꯣ ꯄꯦ ꯅꯣ ꯋꯥꯛꯀꯤ ꯈꯣꯡꯊꯥꯡ ꯑꯁꯤ ꯂꯧꯈꯠꯂꯛꯄ ꯑꯁꯤꯗ ꯂꯝꯗꯝ ꯑꯁꯤꯒꯤ ꯃꯤꯌꯥꯝꯅꯁꯨ ꯁꯧꯒꯠꯄꯤꯌꯨ ꯍꯥꯏꯔꯤ꯫ ꯑꯃꯔꯣꯝꯗꯅ ꯋꯥꯃꯥꯒꯤ ꯈꯣꯡꯖꯪ ꯁꯦꯛꯇꯥꯒꯤ ꯃꯤꯌꯥꯝꯅ ꯁꯧꯒꯠꯈ꯭ꯔꯦ꯫ ꯋꯥꯈꯜꯂꯣꯟ ꯃꯥꯟꯅꯕ ꯑꯄꯨꯟꯕ ꯋꯥꯃꯥ ꯀꯪꯂꯩꯄꯥꯛꯅ ꯂꯝꯗꯝꯁꯤꯗ ꯄꯥꯡꯊꯣꯛꯄ ꯊꯧꯔꯝꯁꯤꯡ ꯍꯥꯏꯕꯗꯤ ꯂꯨꯍꯣꯡꯕ, ꯍꯩꯖꯤꯡꯄꯣꯠ, ꯂꯥꯟꯅ ꯊꯧꯔꯝꯁꯤꯡꯗ ꯃꯤꯇꯧ ꯇꯝꯗꯨꯅ ꯀꯥ ꯍꯦꯟꯅ ꯄꯩꯁꯥ ꯆꯪꯍꯟꯗꯕ ꯍꯥꯏꯗꯨꯅ ꯈꯣꯡꯖꯪ ꯆꯪꯁꯤꯟꯗꯨꯅ ꯂꯥꯛꯂꯤ꯫ ꯋꯥꯃꯥꯅ ꯊꯥꯗꯣꯔꯛꯄ ꯆꯦꯔꯣꯜ ꯑꯃꯗ ꯈꯣꯡꯖꯪ ꯑꯁꯤꯒꯤ ꯃꯅꯨꯡ ꯆꯟꯅ ꯋꯥꯃꯥꯕꯨ ꯁꯧꯒꯠꯇꯨꯅ ꯏꯝꯐꯥꯜ ꯏꯁꯀꯤ ꯃꯅꯨꯡꯗ ꯂꯩꯕ ꯁꯦꯛꯇꯥ ꯉꯁꯤ ꯅꯨꯡꯊꯤꯜ ꯄꯨꯡ 3 ꯇꯥꯕ ꯃꯇꯝꯗ ꯃꯥꯏꯀꯩ ꯑꯗꯣꯝꯅ ꯄꯥꯡꯊꯣꯛꯄ ꯃꯤꯌꯥꯝꯒꯤ ꯃꯤꯐꯝꯗ ꯀꯥ ꯍꯦꯟꯅ ꯃꯤꯇꯧ ꯇꯝꯕ, ꯄꯩꯁꯥ ꯆꯪꯍꯟꯕ, ꯍꯩꯖꯤꯡꯄꯣꯠꯇ ꯀꯦꯛ ꯀꯛꯄ, ꯈꯨꯗꯣꯞ ꯄꯤꯅꯕ, ꯀꯥ ꯍꯦꯟꯅ ꯄꯩꯁꯥ ꯆꯪꯅ ꯐꯤꯖꯪ ꯈꯟꯕ ꯑꯃꯗꯤ ꯕꯥꯕꯣꯛꯁꯤꯡꯗ ꯄꯩꯁꯥ ꯊꯥꯕꯒꯤ ꯆꯠꯅꯕꯤ ꯈꯨꯗꯛꯇꯒꯤ ꯂꯦꯞꯅꯕ ꯌꯥꯅꯈ꯭ꯔꯦ ꯍꯥꯏꯔꯤ꯫ ꯉꯁꯤꯒꯤ ꯊꯧꯔꯝ ꯑꯗꯨꯗ ꯋꯥꯃꯥꯒꯤ ꯄ꯭ꯔꯁꯤꯗꯦꯟꯠ ꯃꯣꯏꯔꯥꯡꯈꯣꯝ ꯅꯥꯎꯈꯣꯝꯕ, ꯚꯥꯏꯁ ꯄ꯭ꯔꯁꯤꯗꯦꯟꯠ ꯒꯣꯖꯦꯟ ꯃꯤꯇꯩ, ꯔꯤꯕꯂꯦꯁ ꯗꯤꯕꯂꯞꯃꯦꯟꯠ ꯀꯃꯤꯇꯤ ꯁꯦꯛꯇꯥꯒꯤ ꯁꯦꯀ꯭ꯔꯦꯇꯔꯤ L ꯊꯣꯏꯕ ꯃꯤꯇꯩ, ꯁꯦꯛꯇꯥ ꯑꯄꯨꯟꯕ ꯃꯩꯔꯥ ꯄꯥꯏꯕꯤ ꯂꯨꯞꯀꯤ ꯄ꯭ꯔꯁꯤꯗꯦꯟꯠ ꯋꯥꯏ ꯃꯦꯝꯆꯥ ꯂꯩꯃ, ꯁꯣꯁꯤꯌꯦꯜ ꯁ꯭ꯄꯣꯔꯇꯤꯡ ꯀ꯭ꯂꯕ ꯁꯦꯛꯇꯥꯒꯤ ꯄ꯭ꯔꯁꯤꯗꯦꯟꯠ ꯑꯦꯜ ꯂꯟꯗꯟ, ꯁꯦꯛꯇꯥ ꯑꯄꯨꯟꯕ ꯃꯌꯥꯏ ꯂꯣꯏꯁꯪꯒꯤ ꯄ꯭ꯔꯁꯤꯗꯦꯟꯠ ꯍꯩꯆ ꯌꯥꯏꯁ꯭ꯀꯨꯜ ꯃꯤꯇꯩꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯋꯥꯃꯥꯒꯤ ꯄ꯭ꯔꯁꯤꯗꯦꯟꯠꯅ ꯐꯣꯡꯗꯣꯛꯈꯤꯕꯗ, ꯋꯥꯃꯥꯅ ꯆꯪꯁꯤꯜꯂꯛꯂꯤꯕ ꯈꯣꯡꯖꯪ ꯑꯁꯤꯗ ꯃꯥꯟꯅꯕ ꯈꯨꯟꯅꯥꯏ ꯑꯃ ꯑꯣꯏꯗ꯭ꯔꯤꯕ ꯐꯥꯎꯕ ꯆꯪꯁꯤꯟꯈꯤꯒꯅꯤ ꯍꯥꯏꯈꯤ꯫ ꯂꯣꯏꯅꯅ ꯚꯤꯂꯦꯖ ꯗꯤꯕꯂꯞꯃꯦꯟꯠ ꯀꯃꯤꯇꯤ ꯁꯦꯛꯇꯥꯒꯤ ꯄ꯭ꯔꯁꯤꯗꯦꯟꯠ ꯑꯦꯜ ꯊꯣꯏꯕꯅ ꯐꯣꯡꯗꯣꯛꯈꯤꯕꯗ, ꯋꯥꯃꯥꯅ ꯆꯪꯁꯤꯜꯂꯛꯂꯤꯕ ꯈꯣꯡꯖꯪ ꯑꯁꯤ ꯃꯔꯝ ꯌꯥꯝꯅ ꯆꯥꯕ, ꯂꯥꯏꯔꯕ ꯃꯤꯌꯥꯝꯒꯤ ꯌꯦꯡꯂꯒ ꯑꯃꯗꯤ ꯃꯤꯇꯩꯒꯤ ꯃꯍꯧꯁꯥꯒꯤ ꯆꯠꯅꯕꯤꯕꯨ ꯀꯟꯅꯅꯕꯒꯤꯗꯃꯛ ꯆꯪꯁꯤꯜꯂꯛꯂꯤꯕ ꯈꯣꯡꯖꯪ ꯑꯁꯤ ꯑꯩꯈꯣꯏ ꯄꯨꯝꯅꯃꯛꯅ ꯁꯧꯒꯠꯂꯤ꯫ ꯑꯊꯨꯕ ꯃꯇꯝꯗ ꯁꯦꯛꯇꯥ ꯃꯥꯏꯀꯩꯔꯣꯝꯗ ꯋꯥꯃꯥꯅ ꯆꯪꯁꯤꯜꯂꯛꯂꯤꯕ ꯈꯣꯡꯖꯪ ꯑꯁꯤ ꯁꯧꯒꯠꯇꯨꯅ ꯊꯕꯛ ꯑꯣꯏꯅ ꯄꯥꯡꯊꯣꯛꯅꯕ ꯍꯣꯠꯅꯔꯒꯅꯤ ꯍꯥꯏꯈꯤ ꯍꯥꯏꯅꯁꯨ ꯄꯥꯎ ꯑꯁꯤꯗ ꯃꯈꯥ ꯇꯥꯔꯤ꯫ ꯄꯥꯎ ꯑꯃꯅ, ꯂꯦꯟ ꯑꯦꯂꯣꯠꯃꯦꯟꯠ ꯐꯣꯔꯝ ꯊꯥꯖꯤꯟꯕꯗ ꯗꯤꯄꯥꯔꯠꯃꯦꯟꯠꯅ ꯃꯔꯩ ꯃꯔꯥ ꯇꯧꯕ ꯂꯥꯏꯕꯛ ꯊꯤꯕꯅꯤ, MMTU꯫ ꯃꯅꯤꯄꯨꯔꯒꯤ ꯇꯝꯄꯥꯛꯀꯤ ꯗꯤꯁꯇ꯭ꯔꯤꯛ ꯃꯉꯥꯗ ꯂꯝ ꯗꯣꯈꯣꯟ ꯇꯧꯗꯨꯅ ꯌꯨꯝ ꯀꯩ ꯁꯥꯗꯨꯅ ꯂꯩꯔꯒ ꯌꯨꯝꯐꯝꯒꯤ ꯄꯇꯥ ꯄꯥꯏꯗꯨꯅ ꯂꯩꯔꯤꯕ ꯂꯝꯗꯝ ꯑꯁꯤꯒꯤ ꯂꯥꯏꯔꯕ ꯌꯦꯜꯍꯧꯃꯤ ꯃꯤꯇꯩꯁꯤꯡꯅ ꯂꯦꯟ ꯑꯦꯂꯣꯠꯃꯦꯟꯠ ꯐꯣꯔꯝ ꯊꯥꯖꯤꯟꯕꯗ ꯗꯥꯛ ꯅꯝꯕꯔ ꯌꯥꯎꯏ ꯌꯥꯎꯗꯦ, ꯑꯇꯣꯞꯄ ꯗꯤꯄꯥꯔꯠꯃꯦꯟꯠꯀꯤ ꯅꯣ ꯑꯣꯕꯖꯦꯛꯁꯟ ꯁꯥꯔꯇꯤꯐꯤꯀꯦꯠ ꯌꯥꯎꯗꯦ ꯍꯥꯏꯗꯨꯅ ꯂꯧꯁꯤꯜꯂꯨ ꯌꯥꯗꯕ ꯃꯔꯤ ꯂꯩꯅꯕꯁꯤꯡ ꯃꯤꯌꯥꯝꯅ ꯈꯪꯍꯟꯒꯗꯕꯅꯤ ꯍꯥꯏꯅ ꯃꯤꯇꯩ ꯃꯩꯇꯩ ꯇ꯭ꯔꯥꯏꯕ ꯌꯨꯅꯤꯌꯟ, MMTUꯅ ꯗꯤꯃꯥꯟ ꯇꯧꯔꯤ꯫ MMTUꯒꯤ ꯆꯦꯔꯣꯜ ꯑꯃꯅ ꯍꯥꯏ, ꯔꯦꯚꯤꯅ꯭ꯌꯨ ꯑꯃꯗꯤ ꯁꯦꯇꯜꯃꯦꯟꯠ ꯗꯤꯄꯥꯔꯠꯃꯦꯟꯠꯅ ꯇꯧꯐꯝ ꯊꯣꯛꯄ ꯃꯊꯧ ꯇꯧꯗ꯭ꯔꯒ ꯂꯥꯏꯔꯕ ꯃꯤꯆꯝꯁꯤꯡ ꯑꯁꯤ ꯀꯔꯤꯒꯤꯗꯃꯛ ꯕꯂꯤꯒꯤ ꯍꯥꯃꯦꯡ ꯑꯣꯏꯍꯜꯂꯤꯕꯅꯣ? ꯁꯦꯟꯊꯣꯛ ꯂꯝꯕꯤ ꯂꯩꯖꯗꯕ, ꯌꯨꯝꯐꯝ ꯑꯃ ꯂꯩꯗꯨꯅ ꯌꯨꯝ ꯃꯆꯥ ꯑꯃ ꯁꯥꯔꯒ ꯂꯩꯖꯕ ꯑꯁꯤ ꯏꯟꯀ꯭ꯔꯣꯆꯔ ꯅꯠꯇ꯭ꯔꯒ ꯇ꯭ꯔꯦꯁꯄꯥꯁꯔꯅꯤ ꯍꯥꯏꯒꯗꯧꯔꯤꯕ꯭ꯔꯥ? ꯅꯣꯡꯃꯒꯤ ꯑꯐꯪ ꯑꯐꯪꯕ ꯊꯕꯛ ꯁꯨꯔꯒ ꯍꯤꯡꯂꯤꯕ ꯂꯥꯏꯔꯕ ꯄꯟꯈꯩꯒꯤ ꯃꯈꯥꯗ ꯂꯩꯔꯤꯕ ꯃꯌꯨꯝ ꯃꯀꯩ ꯄꯥꯜꯂꯒ ꯃꯁꯥꯒꯤ ꯑꯣꯏꯕ ꯆꯞ ꯆꯥꯕ ꯌꯨꯝꯐꯝ ꯑꯃꯠꯇ ꯂꯩꯇ꯭ꯔꯕ ꯃꯤꯑꯣꯏꯁꯤꯡ ꯑꯁꯤꯅ ꯈꯥꯁ ꯂꯦꯟꯗ ꯂꯩꯁꯤꯟꯕ ꯑꯁꯤ ꯂꯝ ꯍꯨꯔꯥꯟꯕꯅꯤ ꯍꯥꯏꯅ ꯃꯔꯥꯜ ꯁꯤꯔꯒꯗꯤ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 21, ꯔꯥꯏꯠ ꯇꯨ ꯂꯥꯏꯐꯀꯤ ꯃꯅꯨꯡ ꯆꯟꯅ ꯌꯥꯎꯔꯤꯕ right to shelter, right to livelihoodꯀꯤ ꯋꯥꯍꯟꯊꯣꯛ ꯑꯁꯤ ꯀꯔꯤꯅꯣ? ꯄꯥꯝꯕꯩ ꯂꯩꯇꯕꯗꯒꯤ ꯈꯥꯁ ꯂꯦꯟꯗ ꯌꯨꯝ ꯁꯥꯔꯒ ꯂꯩꯔꯤꯕ ꯂꯥꯏꯔꯕ ꯌꯦꯜꯍꯧꯃꯤꯁꯤꯡ ꯑꯁꯤ ꯂꯩꯉꯥꯛꯅ ꯅꯤꯌꯝ ꯆꯨꯝꯅ ꯁꯔꯚꯦ ꯇꯧꯔꯒ ꯑꯊꯨꯕꯗ ꯄꯇꯥ ꯄꯤꯊꯣꯛꯅꯕ ꯊꯕꯛ ꯂꯧꯈꯠꯀꯗꯕꯅꯤ꯫ ꯃꯗꯨ ꯅꯠꯇ꯭ꯔꯕꯗꯤ ꯃꯤꯑꯣꯏ ꯂꯥꯈ 3ꯗꯒꯤ ꯇꯥꯗꯅ ꯂꯝꯖꯥꯎ ꯁꯣꯔꯣꯛꯇ ꯊꯣꯛꯂꯛꯇꯨꯅ ꯂꯩꯉꯥꯛꯀꯤ ꯃꯥꯌꯣꯛꯇ ꯈꯣꯡꯖꯪ ꯆꯪꯁꯤꯜꯂꯒꯅꯤ ꯍꯥꯏꯔꯤ꯫ ꯑꯃꯔꯣꯝꯗ ꯁꯔꯚꯦ ꯂꯣꯏꯗꯨꯅ ꯂꯩꯔꯕ ꯃꯐꯝ ꯀꯌꯥ ꯑꯃ ꯑꯆꯥ ꯑꯔꯥꯟꯒꯤ ꯁꯦꯟꯐꯝ ꯄꯤꯗꯦ ꯍꯥꯏꯕꯒꯤ ꯅꯃꯥꯗ SDOꯗ ꯄꯤꯈꯠꯀꯗꯕ ꯆꯦ ꯆꯥꯡꯁꯤꯡ SDCꯅ ꯐꯥꯖꯤꯜꯂꯒ ꯊꯝꯂꯤꯕ ꯃꯐꯝꯁꯤꯡ ꯑꯗꯨ ꯑꯊꯨꯕꯗ ꯄꯇꯥ ꯏꯁꯨ ꯇꯧꯊꯣꯛꯅꯕ ꯍꯣꯠꯅꯕꯤꯌꯨ꯫ ꯂꯝꯗꯝ ꯑꯣꯟꯊꯣꯛ ꯑꯣꯟꯁꯤꯟ ꯇꯧꯕ ꯂꯥꯛꯀꯦ, ꯂꯨꯄꯥ ꯂꯤꯁꯤꯡ ꯑꯗꯨꯛ ꯄꯤꯌꯨ, ꯅꯠꯇ꯭ꯔꯕꯗꯤ ꯂꯝ ꯑꯣꯟꯕ ꯂꯥꯛꯂꯣꯏ ꯍꯥꯏꯗꯨꯅ ꯗꯝꯀꯥ ꯇꯧꯔꯤꯕ ꯑꯣꯐꯤꯁꯤꯌꯦꯜꯁꯤꯡ ꯑꯗꯨ ꯄꯥꯎ ꯆꯦꯁꯤꯡꯗ ꯃꯤꯡ ꯄꯜꯂꯛꯇ꯭ꯔꯤꯉꯩꯗ ꯆꯨꯝꯅꯒꯤ ꯏꯁꯥꯒꯤ ꯏꯊꯧ ꯄꯥꯡꯊꯣꯛꯄꯤꯌꯨ꯫ ꯇꯣꯉꯥꯟ ꯇꯣꯉꯥꯟꯕ ꯑꯣꯐꯤꯁꯁꯤꯡꯗ ꯄꯣꯁꯇꯤꯡ ꯇꯥꯗꯨꯅ ꯂꯩꯔꯨꯔꯒ ꯃꯊꯛ ꯊꯣꯡꯕ ꯑꯣꯐꯤꯁꯤꯌꯦꯜꯁꯤꯡꯒ ꯃꯥꯟꯅꯔꯒ ꯂꯥꯟꯅ ꯁꯦꯜ ꯇꯥꯟꯈꯤꯕ ꯔꯦꯚꯤꯅ꯭ꯌꯨ ꯑꯃꯗꯤ ꯁꯦꯇꯜꯃꯦꯟ ꯗꯤꯄꯥꯔꯠꯃꯦꯟꯒꯤ ꯏꯝꯄ꯭ꯂꯣꯌꯤꯁꯤꯡꯒꯤ ꯃꯃꯤꯡ ꯃꯊꯥ ꯑꯃꯗꯤ ꯂꯩꯐꯝꯅꯆꯤꯡꯕ ꯂꯣꯏꯅ ꯈꯪꯖꯔꯦ꯫ ꯃꯗꯨ ꯃꯤꯗꯤꯌꯥꯗ ꯐꯣꯡꯗꯣꯔꯛꯄꯗ ꯐꯖꯗꯦ ꯈꯜꯂꯒ ꯂꯩꯖꯕꯅꯤ꯫ ꯃꯑꯣꯡ ꯇꯥꯔꯛꯇ꯭ꯔꯕꯗꯤ ꯐꯣꯡꯗꯣꯛꯂꯔꯣꯏ ꯍꯥꯏꯅꯤꯡꯉꯥꯏ ꯂꯩꯇꯦ ꯍꯥꯏꯔꯤ꯫ ꯂꯩꯉꯥꯛꯀꯤ ꯄ꯭ꯔꯣꯁꯦꯁ ꯃꯇꯨꯡ ꯏꯟꯅ ꯃꯔꯤ ꯂꯩꯅꯕ ꯗꯤꯄꯥꯔꯠꯃꯦꯟꯁꯤꯡꯗꯒꯤ ꯂꯦꯟ ꯑꯦꯂꯣꯠꯃꯦꯟ ꯐꯣꯔꯝ ꯂꯧꯅꯕ ꯆꯠꯄ ꯃꯇꯝꯗ ꯑꯩꯈꯣꯏꯒꯤ ꯗꯤꯁꯇ꯭ꯔꯤꯛ ꯑꯁꯤꯒꯤ ꯑꯣꯏꯅ ꯒꯣꯚꯔꯟꯃꯦꯟꯠꯀꯤ ꯑꯊꯤꯡꯕ ꯂꯩꯔꯤ, ꯐꯣꯔꯝ ꯊꯥꯗ꯭ꯔꯤ꯫ ꯑꯗꯨꯒ ꯗꯤꯁꯇ꯭ꯔꯤꯛ ꯈꯔꯗꯅ ꯗꯥꯛ ꯅꯝꯕꯔ ꯌꯥꯎꯗꯦ, ꯌꯥꯔꯣꯏ, ꯃꯐꯝ ꯈꯔꯗꯅ ꯅꯣ ꯑꯣꯕꯖꯦꯛꯁꯟ ꯁꯥꯔꯇꯤꯐꯤꯀꯦꯠ ꯄꯨꯔꯛꯎ ꯍꯥꯏꯕꯅꯆꯤꯡꯕ ꯃꯃꯩ ꯃꯀꯣꯛ ꯁꯝꯅꯗꯕ ꯋꯥꯍꯩ ꯀꯌꯥ ꯊꯦꯡꯅꯖꯔꯦ꯫ ꯆꯝꯖꯔꯕ ꯂꯥꯏꯔꯕ ꯌꯨꯝꯐꯝꯒꯤ ꯄꯇꯥ ꯄꯥꯏꯗꯕ ꯃꯤꯑꯣꯏꯁꯤꯡ ꯑꯁꯤꯗ ꯑꯄꯪꯕ ꯁꯤꯕꯒꯤ ꯊꯕꯛ ꯈꯨꯗꯛꯇ ꯂꯦꯞꯄꯤꯌꯨ, ꯅꯠꯇ꯭ꯔꯕꯗꯤ ꯄꯣꯂꯣꯏꯗ ꯑꯐꯕ ꯃꯍꯩ ꯑꯣꯏꯔꯣꯏ꯫ ꯈꯥꯡꯗꯨꯅ ꯂꯥꯛꯄꯒꯤ ꯄꯟꯈꯩ ꯋꯥꯡꯃ ꯂꯥꯟꯈ꯭ꯔꯦ꯫ ꯃꯁꯤꯗꯒꯤ ꯍꯦꯟꯖꯤꯜꯂꯛꯂꯕꯗꯤ ꯃꯤꯆꯝ ꯃꯤꯌꯥꯝ ꯑꯃꯗꯤ ꯂꯩꯉꯥꯛꯀꯤ ꯑꯣꯐꯤꯁꯤꯌꯦꯜꯁꯤꯡꯒꯤ ꯃꯔꯛꯇ ꯊꯣꯛꯍꯟꯅꯤꯡꯗꯕ ꯊꯧꯗꯣꯛ ꯊꯣꯛꯂꯛꯄ ꯌꯥꯏ ꯍꯥꯏꯅꯁꯨ MMTUꯅ ꯐꯣꯡꯗꯣꯔꯛꯂꯤ꯫ ꯑꯇꯣꯞꯄ ꯄꯥꯎ ꯑꯃꯅ, ꯆꯥꯛꯇꯥꯐꯝ ꯃꯇꯤꯛ ꯆꯥꯅ ꯂꯩꯇ꯭ꯔꯕꯗꯤ ꯃꯅꯤꯄꯨꯔꯒꯤ ꯄꯣꯅꯤ ꯀꯟꯕ ꯑꯣꯏꯊꯣꯛꯂꯣꯏ, ꯄ꯭ꯔꯤꯌꯣꯔꯟꯖꯟ꯫ ꯆꯥꯛꯇꯥꯐꯝ ꯃꯇꯤꯛ ꯆꯥꯅ ꯂꯩꯇ꯭ꯔꯕꯗꯤ ꯃꯅꯤꯄꯨꯔꯒꯤ ꯄꯣꯅꯤ ꯀꯟꯕ ꯑꯣꯏꯊꯣꯛꯂꯣꯏ꯫ ꯂꯝꯗꯝ ꯑꯁꯤꯒꯤ ꯄꯨꯋꯥꯔꯤꯒ ꯁꯥꯒꯣꯟꯅꯔꯛꯂꯕ ꯄꯣꯅꯤ ꯀꯟꯕꯗ ꯃꯤꯌꯥꯝ ꯄꯨꯝꯅꯃꯛꯅꯁꯨ ꯊꯧꯗꯥꯡ ꯂꯧꯕ ꯆꯪꯏ꯫ ꯂꯩꯉꯥꯛꯅ ꯚꯦꯇꯤꯅꯔꯤ ꯗꯤꯄꯥꯔꯠꯃꯦꯟꯠꯀꯤ ꯃꯈꯥꯗ ꯄꯣꯅꯤ ꯀꯟꯅꯅꯕ ꯇꯣꯈꯥꯏꯕ ꯕꯖꯦꯠ ꯑꯃ ꯀꯥꯏꯊꯣꯛꯄꯒꯤ ꯇꯉꯥꯏꯐꯗꯕ ꯂꯩ ꯍꯥꯏꯅ ꯃꯅꯤꯄꯨꯔ ꯄꯣꯅꯤ ꯁꯣꯁꯥꯏꯇꯤꯒꯤ ꯄ꯭ꯔꯁꯤꯗꯦꯟꯠ ꯄ꯭ꯔꯣꯐꯦꯁꯔ CH ꯄ꯭ꯔꯤꯌꯣꯔꯟꯖꯟꯅ ꯐꯣꯡꯗꯣꯔꯛꯂꯤ꯫ ꯃꯅꯤꯄꯨꯔ ꯏꯀ꯭ꯋꯦꯁꯇꯔꯤꯌꯟꯁ ꯑꯦꯁꯣꯁꯤꯌꯦꯁꯟ, ꯃꯅꯤꯄꯨꯔ ꯄꯣꯅꯤ ꯁꯣꯁꯥꯏꯇꯤ ꯑꯃꯗꯤ Manipur Horse Riding and Polo Association, MHRPA ꯈꯨꯠꯁꯝꯅꯗꯨꯅ ꯂꯝꯐꯦꯜꯄꯥꯠꯇ ꯂꯩꯕ MHRPAꯒꯤ ꯑꯣꯐꯤꯁꯇ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯄ꯭ꯔꯣꯐꯦꯁꯔ CH ꯄ꯭ꯔꯤꯌꯣꯔꯟꯖꯟꯅ ꯐꯣꯡꯗꯣꯛꯈꯤꯕꯗ, ꯃꯅꯤꯄꯨꯔꯒꯤ ꯄꯨꯋꯥꯔꯤꯒ ꯁꯥꯒꯣꯟꯅꯔꯛꯂꯕ ꯄꯣꯅꯤ ꯑꯁꯤ ꯃꯥꯡꯁꯤꯜꯂꯛꯀꯗ꯭ꯔꯥ ꯍꯥꯏꯕꯒꯤ ꯃꯤꯄꯥꯏꯕ ꯐꯥꯎꯕ ꯄꯣꯛꯅꯔꯤ꯫ ꯑꯗꯨꯕꯨ ꯁꯒꯣꯜ ꯃꯈꯜ ꯑꯁꯤ ꯌꯣꯛꯈꯠꯅꯕ ꯂꯩꯉꯥꯛ ꯑꯃꯗꯤ ꯃꯔꯤ ꯂꯩꯅꯕꯁꯤꯡꯅ Manipur Pony Conservation and Development Policy ꯁꯦꯝꯗꯨꯅ ꯊꯕꯛ ꯊꯧꯔꯝ ꯀꯌꯥ ꯂꯦꯞꯇꯅ ꯆꯪꯁꯤꯜꯂꯛꯂꯤ꯫ ꯄꯣꯂꯤꯁꯤ ꯑꯁꯤꯒꯤ ꯃꯈꯥꯗ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯄꯣꯂꯣ ꯁꯥꯟꯅꯐꯝ ꯂꯝꯄꯥꯛ ꯑꯃꯗꯤ ꯁꯒꯣꯜꯒꯤ ꯆꯥꯛꯇꯥꯐꯝ ꯌꯥꯎꯕ ꯄꯣꯅꯤ ꯔꯤꯖꯥꯔꯚ ꯃꯐꯝꯁꯤꯡ ꯁꯦꯝꯒꯠꯅꯕ ꯊꯧꯔꯥꯡꯁꯨ ꯄꯥꯏꯈꯠꯂꯛꯂꯤ꯫ ꯂꯩꯕꯥꯛ ꯑꯃꯗꯤ ꯃꯔꯤ ꯂꯩꯅꯕꯁꯤꯡꯒꯤ ꯃꯥꯏꯀꯩꯗꯒꯤ ꯄꯣꯂꯤꯁꯤ ꯑꯁꯤꯒꯤ ꯊꯕꯛ ꯊꯧꯔꯝꯁꯤꯡ ꯄꯥꯏꯈꯠꯅꯕ ꯃꯐꯝꯁꯤꯡ ꯈꯪꯗꯣꯛꯄ ꯐꯥꯎꯕ ꯍꯧꯈ꯭ꯔꯦ ꯍꯥꯏꯈꯤ꯫ ꯃꯥꯅ ꯃꯈꯥ ꯇꯥꯔꯗꯨꯅ ꯑꯔꯩꯕ ꯁꯖꯤꯛ ꯄꯤꯖꯗꯨꯅ ꯁꯒꯣꯜꯁꯤꯡꯕꯨ ꯀꯪꯐꯥꯜꯗ ꯈꯛ ꯊꯝꯂꯕꯗꯤ ꯄꯣꯅꯤ ꯍꯥꯏꯔꯤꯕ ꯁꯒꯣꯜ ꯃꯈꯜ ꯑꯁꯤꯒꯤ ꯃꯒꯨꯟ ꯍꯟꯊꯔꯛꯀꯅꯤ꯫ ꯃꯔꯝ ꯑꯁꯤꯅ ꯁꯒꯣꯜ ꯃꯈꯜ ꯑꯁꯤꯅ ꯍꯩꯅꯖꯕ ꯆꯥꯛꯇꯥꯐꯝ ꯌꯥꯎꯕ ꯃꯐꯝꯁꯤꯡ ꯊꯤꯗꯣꯛꯇꯨꯅ ꯁꯒꯣꯜꯁꯤꯡꯕꯨ ꯊꯝꯂꯕ ꯈꯛꯇꯗ ꯄꯣꯅꯤ ꯑꯁꯤ ꯃꯄꯨꯡ ꯐꯥꯅ ꯌꯣꯛꯈꯠꯄ ꯑꯃꯗꯤ ꯃꯁꯤꯡ ꯍꯦꯟꯒꯠꯍꯟꯕ ꯑꯣꯏꯊꯣꯛꯀꯅꯤ꯫ ꯆꯥꯛꯇꯥꯐꯝ ꯃꯇꯤꯛ ꯆꯥꯅ ꯂꯩꯇꯕꯅ ꯁꯒꯣꯜ ꯑꯌꯥꯝꯕ ꯂꯝꯕꯤ ꯁꯣꯔꯣꯛꯇ ꯊꯣꯛꯂꯛꯄꯅꯤ꯫ ꯂꯣꯏꯅꯅ ꯁꯒꯣꯜ ꯌꯣꯛꯂꯤꯕꯁꯤꯡꯁꯨ ꯁꯒꯣꯜꯒꯤ ꯃꯆꯤꯟꯖꯥꯛ ꯃꯄꯨꯡ ꯐꯥꯅ ꯍꯨꯟꯅꯅꯕ ꯍꯣꯠꯅꯕꯗ ꯑꯋꯥꯕ ꯑꯃꯗꯤ ꯑꯗꯨꯃꯛ ꯃꯥꯌꯣꯛꯅꯗꯕ ꯅꯠꯇꯦ꯫ ꯏꯝꯐꯥꯜ ꯃꯅꯨꯡꯗ ꯈꯛꯇ ꯁꯒꯣꯜ ꯌꯣꯛꯄꯒꯤ ꯃꯍꯨꯠꯇ ꯇꯣꯉꯥꯟ ꯇꯣꯉꯥꯟꯕ ꯗꯤꯁꯇ꯭ꯔꯤꯛꯁꯤꯡꯗꯁꯨ ꯃꯇꯤꯛ ꯆꯥꯕ ꯃꯐꯝ ꯊꯤꯗꯣꯛꯇꯨꯅ ꯄꯣꯅꯤ ꯌꯣꯛꯈꯠꯄ ꯆꯪꯏ꯫ ꯂꯩꯉꯥꯛꯅ ꯚꯦꯇꯤꯅꯔꯤ ꯗꯤꯄꯥꯔꯠꯃꯦꯟꯠꯀꯤ ꯃꯈꯥꯗ ꯄꯣꯅꯤ ꯌꯣꯛꯈꯠꯅꯕ ꯇꯣꯈꯥꯏꯕ ꯕꯖꯦꯠ ꯑꯃ ꯀꯥꯏꯊꯣꯛꯄꯒꯤ ꯇꯉꯥꯏ ꯐꯗꯅ ꯂꯩ꯫ ꯃꯤꯌꯥꯝ ꯄꯨꯝꯅꯃꯛꯀꯤ ꯊꯧꯗꯥꯡ ꯌꯥꯎꯗꯅ ꯃꯅꯤꯄꯨꯔꯒꯤ ꯄꯣꯅꯤ ꯀꯟꯕ ꯑꯣꯏꯊꯣꯛꯂꯣꯏ ꯍꯥꯏꯕ ꯋꯥꯐꯝꯁꯨ Ch. ꯄ꯭ꯔꯤꯌꯣꯔꯟꯖꯟꯅ ꯃꯈꯥ ꯇꯥꯅ ꯐꯣꯡꯗꯣꯛꯈꯤ꯫ ꯄꯥꯎꯒꯤ ꯃꯤꯐꯝ ꯑꯗꯨꯗ ꯃꯅꯤꯄꯨꯔ ꯏꯀꯣ ꯇꯨꯔꯤꯖꯝ ꯑꯦꯁꯣꯁꯤꯌꯦꯁꯟꯒꯤ ꯆꯤꯌꯔꯃꯦꯟ N Debojit ꯑꯃꯗꯤ MHRPAꯒꯤ ꯄ꯭ꯔꯁꯤꯗꯦꯟꯠ H ꯗꯤꯂꯤꯞꯁꯨ ꯁꯔꯨꯛ ꯌꯥꯈꯤ꯫ ꯑꯇꯣꯞꯄ ꯄꯥꯎ ꯑꯃꯅ, ꯆꯌꯣꯜ 2ꯒꯤ ꯃꯅꯨꯡꯗ ꯂꯝꯕꯤ ꯁꯦꯝꯕꯒꯤ ꯊꯕꯛ ꯍꯧꯒꯗꯕꯅꯤ, ꯑꯟꯇꯥ꯫ ꯆꯥꯟꯗꯦꯜ ꯗꯤꯁꯇ꯭ꯔꯤꯛꯀꯤ ꯃꯅꯨꯡꯗ ꯄ꯭ꯔꯙꯥꯟ ꯃꯟꯇ꯭ꯔꯤ ꯒ꯭ꯔꯥꯝ ꯁꯔꯛ ꯌꯣꯖꯅꯥꯒꯤ ꯃꯈꯥꯗ ꯁꯦꯝꯒꯗꯕ ꯂꯝꯕꯤꯁꯤꯡꯒꯤ ꯇꯦꯟꯗꯔ ꯇꯧꯗꯨꯅ ꯋꯥꯔꯛ ꯑꯣꯔꯗꯔ ꯄꯥꯏꯔꯤꯕ ꯁ꯭ꯄꯦꯁꯤꯑꯦꯜ ꯀꯣꯟꯇ꯭ꯔꯦꯛꯇꯔꯅ ꯉꯁꯤ ꯐꯥꯎꯕ ꯂꯝꯕꯤ ꯁꯦꯝꯕ ꯑꯃꯗꯤ ꯁꯦꯝꯖꯤꯟꯕꯒꯤ ꯊꯕꯛ ꯑꯃꯠꯇ ꯇꯧꯗꯅ ꯂꯩꯔꯤꯕ ꯑꯁꯤ ꯆꯌꯣꯜ 2ꯒꯤ ꯃꯅꯨꯡꯗ ꯊꯕꯛ ꯁꯨꯕ ꯍꯧꯗ꯭ꯔꯕꯗꯤ ꯑꯥꯏꯟꯒꯤ ꯑꯣꯏꯕ ꯊꯕꯛ ꯂꯧꯈꯠꯄ ꯍꯧꯔꯒꯅꯤ ꯍꯥꯏꯅ ꯑꯅꯥꯜ ꯅꯥꯒꯥ ꯇꯥꯡꯄꯤ ꯑꯟꯅ ꯑꯀꯟꯕ ꯋꯥꯐꯝ ꯊꯝꯂꯛꯂꯤ꯫ ꯆꯌꯣꯜ ꯑꯃꯗ ꯄ꯭ꯔꯙꯥꯟ ꯃꯟꯇ꯭ꯔꯤ ꯒ꯭ꯔꯥꯝ ꯁꯔꯛ ꯌꯣꯖꯅꯥꯒꯤ ꯃꯈꯥꯗ ꯆꯥꯟꯗꯦꯜꯒꯤ ꯂꯝꯕꯨꯡ ꯇꯨ ꯐꯤꯔꯟ ꯈꯨꯂꯦꯟ ꯐꯥꯎꯕꯒꯤ ꯂꯝꯕꯤ ꯁꯦꯝꯅꯕ L Ramesh ꯀꯧꯕ ꯁ꯭ꯄꯦꯁꯤꯑꯦꯜ ꯀ꯭ꯂꯥꯁ ꯀꯣꯟꯇ꯭ꯔꯦꯛꯇꯔ ꯑꯃꯗ ꯏꯪ 2018ꯗ ꯇꯦꯟꯗꯔ ꯇꯧꯗꯨꯅ ꯊꯕꯛ ꯑꯁꯤ ꯄꯥꯏꯈꯤ꯫ ꯀꯤꯂꯣꯃꯤꯇꯔ 15 ꯁꯥꯡꯕ ꯂꯝꯕꯤ ꯑꯁꯤ ꯁꯦꯝꯅꯕꯒꯤ ꯇꯦꯟꯗꯔ ꯑꯦꯃꯥꯎꯟꯠ ꯂꯨꯄꯥ ꯂꯥꯈ 653.10ꯅꯤ, ꯑꯗꯨꯒ ꯃꯦꯟꯇꯦꯅꯦꯟꯁ ꯋꯥꯔꯛꯀꯤꯅ ꯂꯨꯄꯥ ꯂꯥꯈ 65.31ꯅꯤ꯫ ꯑꯗꯨꯕꯨ ꯉꯁꯤ ꯐꯥꯎꯕ ꯊꯕꯛ ꯑꯃꯠꯇ ꯁꯨꯕ ꯍꯧꯗꯅ ꯂꯩꯔꯤ ꯍꯥꯏꯔꯤ꯫ ꯑꯃꯔꯣꯝꯗ ꯆꯦꯗꯗꯤ ꯁꯨꯕ ꯂꯣꯏꯔꯕ ꯑꯗꯨꯒ ꯇꯁꯦꯡꯅ ꯊꯕꯛ ꯑꯣꯏꯅꯗꯤ ꯎꯗ꯭ꯔꯕ ꯑꯃꯅ ꯁꯨꯒꯅꯨ ꯇ꯭ꯔꯥꯏꯕꯦꯜ ꯇꯨ ꯈꯣꯡꯆꯦꯡ ꯚꯥꯌꯥ ꯈ꯭ꯔꯤꯁꯇꯤꯌꯥꯟ ꯁ꯭ꯀꯨꯜ M ꯃꯣꯖꯣꯜ ꯐꯥꯎꯕꯒꯤ ꯂꯝꯕꯤ ꯁꯦꯝꯅꯕ ꯏꯪ 2020ꯗ ꯁ꯭ꯄꯦꯁꯦꯜ ꯀ꯭ꯂꯥꯁ ꯀꯣꯟꯇ꯭ꯔꯦꯛꯇꯔ SN ꯄꯥꯕꯩ ꯀꯧꯕ ꯑꯃꯗ ꯁꯤꯟꯅꯈꯤ꯫ ꯂꯝꯕꯤ ꯁꯦꯝꯕꯒꯤ ꯇꯦꯟꯗꯔ ꯑꯦꯃꯥꯎꯟ ꯂꯨꯄꯥ ꯂꯥꯈ 397.76ꯅꯤ, ꯑꯗꯨꯒ ꯃꯦꯟꯇꯦꯅꯦꯟꯁꯅ ꯂꯨꯄꯥ ꯂꯥꯈ 30.77ꯅꯤ꯫ ꯋꯥꯔꯛ ꯑꯣꯔꯗꯔꯒꯤ ꯃꯉꯥ ꯃꯇꯨꯡ ꯏꯟꯅ ꯍꯥꯏꯔꯤꯕ ꯊꯕꯛꯁꯤꯡ ꯑꯁꯤ ꯊꯥ 18ꯒꯤ ꯃꯅꯨꯡꯗ ꯁꯨꯕ ꯂꯣꯏꯁꯤꯟꯒꯗꯕꯅꯤ꯫ ꯑꯗꯨꯕꯨ ꯉꯁꯤ ꯐꯥꯎꯕ ꯂꯝꯕꯤ ꯁꯦꯝꯕꯒꯤ ꯊꯕꯛ ꯍꯧꯗꯨꯅ ꯂꯩꯔꯤ ꯍꯥꯏꯔꯤ꯫ ꯃꯔꯝ ꯑꯁꯤꯅ ꯆꯌꯣꯜ 2ꯒꯤ ꯃꯅꯨꯡ, ꯍꯥꯏꯕꯗꯤ ꯖꯨꯟ 20 ꯐꯥꯎꯕꯒꯤ ꯃꯅꯨꯡꯗ ꯊꯕꯛ ꯁꯨꯕ ꯍꯧꯗ꯭ꯔꯕꯗꯤ ꯂꯤꯒꯦꯜꯒꯤ ꯑꯣꯏꯕ ꯑꯦꯛꯁꯟ ꯂꯧꯔꯒꯅꯤ꯫ ꯃꯁꯤꯗ ꯊꯣꯛꯂꯛꯄ ꯑꯐ ꯐꯠꯇ ꯄꯨꯝꯕ ꯁ꯭ꯇꯦꯠ ꯂꯩꯉꯥꯛꯅ ꯄꯨꯒꯗꯕꯅꯤ ꯍꯥꯏꯔꯤ꯫ ꯃꯈꯥ ꯆꯠꯊꯔꯛꯄ ꯑꯣꯏꯅ ꯀꯪꯂꯥ ꯄꯥꯎꯒꯤ ꯏꯗꯤꯇꯣꯔꯤꯌꯦꯜ ꯃꯌꯥꯝꯗ ꯃꯈꯥ ꯇꯥꯅ ꯊꯝꯖꯒꯦ꯫ ꯋꯥꯊꯣꯛꯁꯤꯡꯒꯤ ꯋꯥꯔꯣꯏꯁꯤꯟ ꯀꯅꯥꯅ ꯄꯨꯔꯛꯀꯗꯧꯔꯤꯕꯒꯦ? ꯃꯅꯤꯄꯨꯔꯒꯤ ꯃꯤꯌꯥꯝꯅ ꯃꯥꯌꯣꯛꯅꯔꯤꯕ ꯑꯋꯥꯕꯁꯤꯡ ꯑꯁꯤ ꯀꯔꯝꯕ ꯃꯇꯝꯗ ꯀꯣꯛꯂꯛꯀꯗꯒꯦ ꯍꯥꯏꯕ ꯋꯥꯍꯪ ꯑꯁꯤꯒꯤ ꯄꯥꯎꯈꯨꯝ ꯀꯅꯥ ꯑꯃꯠꯇꯅ ꯄꯤꯕ ꯉꯝꯂꯣꯏ꯫ ꯃꯤꯌꯥꯝꯅ ꯃꯥꯌꯣꯛꯅꯔꯤꯕ ꯑꯋꯥꯕꯁꯤꯡ ꯀꯣꯛꯍꯟꯕ ꯍꯥꯏꯕꯁꯤ ꯃꯤꯌꯥꯝꯅ ꯍꯣꯠꯅꯖꯕ ꯅꯠꯇꯅ ꯑꯇꯣꯞꯄ ꯑꯃꯠꯇꯅ ꯍꯣꯠꯅꯕꯤꯔꯛꯂꯣꯏ꯫ ꯇꯧꯕꯇꯕꯨ ꯃꯤꯌꯥꯝꯅ ꯆꯍꯤ 5-5ꯒꯤ ꯃꯤꯈꯜ ꯖꯦꯅꯔꯦꯜ ꯏꯂꯦꯛꯁꯟ ꯄꯥꯡꯊꯣꯛꯇꯨꯅ ꯑꯦꯁꯦꯝꯕ꯭ꯂꯤ ꯀꯟꯁꯇꯤꯇ꯭ꯌꯨꯑꯦꯟꯁꯤ 60ꯗꯒꯤ ꯃꯤꯍꯨꯠ ꯑꯣꯏꯅ ꯈꯟꯗꯨꯅ ꯂꯩꯉꯥꯛꯂꯣꯟꯒꯤ ꯊꯧꯒꯥꯏ ꯄꯥꯡꯂꯤꯕꯁꯤꯡꯅ ꯃꯤꯌꯥꯝꯒꯤ ꯏꯍꯨꯜ ꯈꯪꯅ ꯂꯩꯉꯥꯛꯂꯣꯟꯒꯤ ꯊꯧꯒꯥꯏ ꯄꯥꯡꯗꯨꯅ ꯂꯧꯈꯠꯐꯝ ꯊꯣꯛꯄ ꯊꯕꯛꯁꯤꯡ ꯃꯇꯝ ꯆꯥꯅ ꯂꯧꯈꯠꯄꯗ ꯃꯤꯌꯥꯝꯒꯤ ꯑꯋꯥꯕꯁꯤꯡ ꯃꯇꯝ ꯆꯥꯅ ꯀꯣꯛꯍꯟꯕꯗ ꯆꯥꯎꯅ ꯃꯇꯦꯡ ꯑꯣꯏꯒꯅꯤ꯫ ꯑꯗꯨꯕꯨ ꯂꯨꯆꯤꯡꯕꯗꯤ ꯂꯩꯉꯥꯛꯂꯣꯟꯒꯤ ꯊꯧꯒꯥꯏ ꯄꯥꯡꯅꯕ ꯂꯩꯕ ꯄꯣꯂꯤꯇꯤꯀꯦꯜ ꯄꯥꯔꯇꯤꯒꯤ ꯂꯨꯆꯤꯡꯕꯁꯤꯡ ꯑꯃꯗꯤ ꯃꯤꯍꯨꯠ ꯏꯂꯦꯛꯇꯦꯗꯁꯤꯡꯒꯤ ꯃꯔꯛꯇ ꯃꯤꯌꯥꯝꯒꯤ ꯑꯣꯏꯕ ꯏꯁꯨꯁꯤꯡꯒꯤ ꯋꯥꯔꯣꯏꯁꯤꯟ ꯄꯨꯔꯛꯅꯕ ꯍꯣꯠꯅꯕꯗꯒꯤ ꯃꯥꯒꯤ ꯃꯥꯒꯤ ꯄꯥꯔꯇꯤꯒꯤ ꯑꯄꯥꯝꯕꯗ ꯍꯦꯟꯅ ꯂꯨꯝꯅ ꯂꯧꯕ ꯑꯄꯤꯛꯄ ꯋꯥꯈꯜꯂꯣꯟ ꯑꯁꯤ ꯂꯩꯔꯤꯕ ꯃꯈꯩ ꯆꯥꯎꯈꯠꯄꯒꯤ ꯃꯥꯏꯀꯩꯗ ꯈꯨꯃꯥꯡ ꯆꯥꯎꯁꯤꯟꯍꯟꯕ ꯉꯝꯂꯣꯏ꯫ ꯃꯁꯤꯒꯤ ꯑꯄꯤꯛꯄ ꯋꯥꯈꯜꯂꯣꯟ ꯑꯁꯤ ꯊꯥꯗꯣꯛꯇ꯭ꯔꯤꯕ ꯃꯈꯩ ꯃꯤꯌꯥꯝꯒꯤ ꯃꯔꯛꯇꯁꯨ ꯑꯄꯨꯟꯕꯒꯤ ꯄꯥꯡꯒꯜ ꯀꯥꯏꯍꯟꯅꯕꯒꯤ ꯃꯔꯝ ꯑꯣꯏꯍꯟꯗꯕ ꯅꯠꯇꯦ꯫ ꯃꯁꯤꯗꯒꯤ ꯈꯪꯕ ꯉꯝꯂꯤꯕꯗꯤ ꯁ꯭ꯇꯦꯠ ꯑꯃꯅ ꯆꯥꯎꯈꯠꯄꯒꯤ ꯃꯥꯏꯀꯩꯗ ꯈꯨꯃꯥꯡ ꯆꯥꯎꯁꯤꯜꯍꯟꯗꯨꯅ ꯁꯦꯟꯃꯤꯠꯂꯣꯟꯒꯤ ꯐꯤꯕꯝ ꯐꯅ ꯊꯝꯗꯨꯅ ꯃꯤꯌꯥꯝꯕꯨ ꯇꯪꯗꯨ ꯂꯩꯇꯥꯍꯟꯕꯗ ꯄꯣꯂꯤꯇꯤꯁꯤꯌꯥꯟ ꯑꯃꯗꯤ ꯃꯤꯌꯥꯝꯒꯤ ꯃꯤꯍꯨꯠ ꯂꯩꯉꯥꯛꯄ ꯂꯦꯖꯤꯁꯂꯦꯆꯔꯁꯤꯡꯒꯤ ꯊꯧꯗꯥꯡ ꯆꯥꯎꯅ ꯂꯩ ꯍꯥꯏꯕꯁꯤꯅꯤ꯫ ꯑꯗꯨꯕꯨ ꯃꯤꯌꯥꯝꯅ ꯈꯟꯈꯤꯕ ꯃꯤꯍꯨꯠꯁꯤꯡꯅ ꯂꯩꯉꯥꯛꯂꯣꯟꯒꯤ ꯊꯧꯒꯥꯏ ꯄꯥꯡꯕ ꯍꯩꯇ꯭ꯔꯕ ꯑꯃꯗꯤ ꯃꯤꯌꯥꯝꯒꯤ ꯌꯥꯏꯐꯅꯕ ꯍꯣꯠꯅꯕꯒꯤ ꯃꯍꯨꯠ ꯃꯈꯣꯏ ꯃꯁꯥ ꯑꯃꯗꯤ ꯃꯈꯣꯏꯒ ꯅꯛꯅꯕ ꯈꯪꯅ ꯆꯥꯟꯅꯕ ꯃꯤꯆꯪ ꯁꯪꯒ ꯂꯩꯕ ꯃꯤꯑꯣꯏ ꯈꯔꯈꯛꯀꯤ ꯌꯥꯏꯐꯅꯕ ꯍꯣꯠꯅꯗꯨꯅ ꯅꯦꯄꯣꯇꯤꯖꯝ ꯑꯃꯁꯨꯡ ꯐꯦꯚꯔꯇꯤꯖꯝ ꯆꯠꯊꯕ ꯑꯃꯗꯤ ꯁꯦꯟꯁꯔꯤꯇꯤ, ꯑꯦꯀꯥꯎꯟꯇꯦꯕꯤꯂꯤꯇꯤ, ꯇ꯭ꯔꯥꯟꯁꯄꯔꯦꯟꯁꯤ ꯂꯩꯇ꯭ꯔꯕꯗꯤ ꯁ꯭ꯇꯦꯠ ꯑꯗꯨꯒꯤ ꯃꯤꯌꯥꯝꯅ ꯂꯩꯉꯥꯛꯇꯒꯤ ꯐꯪꯐꯝ ꯊꯣꯛꯄ ꯆꯥꯛꯊꯨꯡꯁꯤꯡ ꯃꯄꯨꯡ ꯐꯥꯅ ꯐꯪꯕ ꯉꯝꯗꯕꯒꯤ ꯑꯋꯥꯕ ꯃꯥꯌꯣꯛꯅꯍꯜꯂꯤ꯫ ꯃꯁꯤꯅ ꯃꯔꯝ ꯑꯣꯏꯔꯒ ꯈꯨꯗꯣꯡꯆꯥꯕ ꯐꯪꯕ ꯑꯃꯗꯤ ꯐꯪꯗꯕ ꯃꯤꯌꯥꯝ ꯑꯅꯤꯒꯤ ꯃꯔꯛꯇ ꯅꯨꯡꯁꯤꯅꯗꯕ ꯅꯠꯇ꯭ꯔꯒꯅ ꯃꯨꯛꯅꯕꯒꯤ ꯊꯧꯗꯣꯛꯁꯤꯡ ꯊꯣꯛꯅꯕꯒꯤ ꯃꯔꯝ ꯑꯣꯏꯔꯛꯏ꯫ ꯁ꯭ꯇꯦꯠ ꯑꯁꯤ ꯅꯣꯡꯃꯒꯤ ꯁꯨ ꯅꯣꯝꯂꯒ ꯍꯤꯡꯕ ꯂꯥꯏꯔꯕꯅ ꯃꯁꯤꯡ ꯍꯦꯟꯕ ꯁ꯭ꯇꯦꯠꯅꯤ꯫ ꯂꯥꯏꯔꯕꯅ ꯃꯁꯤꯡ ꯍꯦꯟꯕ ꯁ꯭ꯇꯦꯠ ꯑꯁꯤꯒꯤ ꯃꯤꯌꯥꯝꯕꯨ ꯃꯤꯆꯪ ꯆꯪꯅ ꯂꯩꯕ ꯑꯃꯗꯤ ꯁꯦꯟꯖꯥꯎ ꯄꯥꯏꯕ ꯃꯤꯑꯣꯏ ꯈꯨꯖꯣꯛ ꯈꯔꯅ ꯃꯈꯣꯏꯅ ꯄꯨꯅꯤꯡꯕ ꯃꯥꯏꯀꯩꯗ ꯀꯌꯥꯝ ꯀꯨꯏꯅ ꯍꯨꯝꯗꯨꯅ ꯄꯨꯈꯤꯒꯗꯧꯔꯤꯕꯒꯦ ꯍꯥꯏꯕ ꯂꯥꯡꯇꯛꯅꯕ ꯋꯥꯍꯪ ꯑꯁꯤꯒꯤ ꯄꯥꯎꯈꯨꯝ ꯀꯅꯥ ꯑꯃꯠꯇꯅ ꯄꯤꯕ ꯉꯝꯂꯣꯏ꯫ ꯃꯁꯤꯒꯤ ꯄꯥꯎꯈꯨꯝꯗꯤ ꯃꯤꯌꯥꯝꯒꯤ ꯃꯤꯍꯨꯠ ꯑꯣꯏꯗꯨꯅ ꯂꯩꯉꯥꯛꯂꯣꯟꯒꯤ ꯆꯨꯞꯂꯤ ꯄꯥꯏꯔꯤꯕꯁꯤꯡꯒꯤ ꯃꯐꯝꯗ ꯂꯩ꯫ ꯂꯩꯉꯥꯛꯄ ꯂꯨꯆꯤꯡꯕꯁꯤꯡꯅ ꯃꯤꯌꯥꯝꯒꯤ ꯃꯐꯝꯗ ꯈꯦꯠꯅꯕ ꯊꯝꯗꯅ ꯃꯥꯟꯅꯕ ꯃꯤꯠꯌꯦꯡꯅ ꯌꯦꯡꯕ, ꯃꯥꯟꯅꯕ ꯆꯥꯛꯊꯨꯡ ꯐꯪꯍꯟꯕ ꯑꯃꯗꯤ ꯁꯦꯝꯒꯠ ꯁꯥꯒꯠꯄꯒꯤ ꯃꯥꯏꯀꯩꯗ ꯈꯨꯜ ꯂꯩꯀꯥꯏ ꯑꯗꯨ ꯑꯩꯒꯤ ꯚꯣꯇꯔꯅꯤ ꯅꯠꯇꯦ ꯍꯥꯏꯕꯒꯤ ꯄꯨꯛꯆꯦꯜ ꯄꯤꯛꯄ, ꯑꯩꯒꯤ ꯃꯤꯒꯤ ꯅꯥꯏꯕ ꯌꯣꯡꯂꯩ ꯃꯩꯔꯩ ꯂꯩꯔꯤꯕ ꯃꯈꯩ ꯃꯤꯌꯥꯝꯒꯤ ꯃꯔꯛꯇꯁꯨ ꯌꯦꯡꯊꯤꯅꯕꯒꯤ ꯃꯔꯝ ꯑꯣꯏꯍꯟꯗꯕ ꯅꯠꯇꯦ꯫ ꯂꯩꯉꯥꯛꯅ ꯃꯤꯌꯥꯝꯒꯤ ꯑꯣꯏꯕ ꯃꯇꯝ ꯃꯇꯝꯒꯤ ꯑꯣꯏꯅ ꯊꯣꯛꯂꯛꯄ ꯊꯧꯗꯣꯛ ꯋꯥꯊꯣꯛꯁꯤꯡ ꯃꯇꯝ ꯆꯥꯅ ꯋꯥꯔꯣꯏꯁꯤꯟ ꯄꯨꯔꯛꯅꯕ ꯍꯣꯠꯅꯐꯝ ꯊꯣꯛꯏ꯫ ꯑꯗꯨꯕꯨ ꯂꯩꯉꯥꯛꯂꯣꯟꯒꯤ ꯆꯨꯞꯂꯤ ꯄꯥꯏꯕꯁꯤꯡꯅ ꯃꯤꯌꯥꯝꯒꯤ ꯏꯍꯨꯜ ꯈꯪꯅ ꯏꯁꯨꯁꯤꯡꯒꯤ ꯋꯥꯔꯣꯏꯁꯤꯟꯁꯤꯡ ꯃꯇꯝ ꯆꯥꯅ ꯄꯨꯔꯛꯅꯕ ꯍꯣꯠꯅꯕꯒꯤ ꯃꯍꯨꯠ ꯃꯤꯌꯥꯝꯒꯤ ꯋꯥꯀꯠ ꯇꯥꯔꯕꯁꯨ ꯇꯥꯁꯤꯟꯅꯗꯕ ꯑꯃꯗꯤ ꯄꯦꯟꯗ꯭ꯔꯕ ꯈꯣꯏꯁꯥꯎꯅꯔꯕ ꯃꯤꯌꯥꯝꯒꯤ ꯏꯍꯧ ꯈꯣꯜꯂꯥꯎꯁꯤꯡꯕꯨ ꯇꯥꯜꯂꯒ ꯅꯠꯇ꯭ꯔꯒꯅ ꯋꯥꯔꯒ ꯃꯊꯟꯇ ꯇꯣꯛꯆꯈꯤꯒꯅꯤ ꯍꯥꯏꯕ ꯊꯧꯑꯣꯡ ꯆꯠꯊꯕꯗꯒꯤ ꯂꯩꯉꯥꯛ ꯑꯃꯗꯤ ꯃꯤꯌꯥꯝ ꯑꯅꯤꯒꯤ ꯃꯔꯛꯇ ꯃꯥꯟꯅꯗꯕ ꯂꯩꯔꯛꯇꯨꯅ ꯆꯥꯎꯈꯠꯄꯒꯤ ꯃꯥꯏꯀꯩꯗ ꯈꯨꯃꯥꯡ ꯆꯥꯎꯁꯤꯟꯕ ꯉꯝꯗꯕꯒꯤ ꯃꯊꯛꯇ ꯂꯩꯉꯥꯛ ꯑꯃꯁꯨꯡ ꯃꯤꯌꯥꯝ ꯑꯅꯤꯒꯤ ꯃꯔꯛꯇ ꯃꯨꯛꯅꯕ ꯊꯣꯛꯂꯛꯇꯨꯅ ꯂꯩꯉꯥꯛꯅ ꯑꯃ, ꯃꯤꯌꯥꯝꯅ ꯑꯃ ꯇꯧꯅꯤꯡ ꯇꯧꯅꯤꯡꯕꯇ ꯃꯥꯏꯀꯩ ꯐꯪꯅ ꯆꯠꯅꯔꯛꯄꯗꯒꯤ ꯒꯨꯗ ꯒꯣꯚꯔꯅꯦꯟꯁ ꯑꯣꯏꯔꯛꯇꯦ꯫ ꯍꯧꯖꯤꯛ ꯑꯣꯏꯔꯤꯕ ꯃꯅꯤꯄꯨꯔꯒꯤ ꯃꯤꯌꯥꯝꯅ ꯃꯥꯌꯣꯛꯅꯔꯤꯕ ꯑꯋꯥꯕꯁꯤꯡ ꯑꯁꯤ ꯀꯣꯛꯍꯟꯅꯕ ꯍꯣꯠꯅꯕꯗ ꯄꯣꯂꯤꯇꯤꯀꯦꯜ ꯄꯥꯔꯇꯤꯁꯤꯡꯒꯤ ꯂꯨꯆꯤꯡꯕꯁꯤꯡ, ꯃꯤꯍꯨꯠ ꯑꯣꯏꯗꯨꯅ ꯂꯩꯉꯥꯛꯂꯣꯟꯒꯤ ꯊꯋꯥꯏ ꯄꯥꯡꯕꯁꯤꯡ ꯌꯥꯎꯅ ꯂꯝꯗꯝ ꯑꯁꯤꯒꯤ ꯃꯤꯌꯥꯝꯕꯨ ꯑꯆꯨꯝꯕ ꯃꯥꯏꯀꯩꯗ ꯄꯨꯅꯕ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, ꯂꯨꯞ, ꯀ꯭ꯂꯕ, ꯃꯩꯔꯥ ꯄꯥꯏꯕꯤ ꯑꯃꯗꯤ ꯃꯍꯩꯔꯣꯏꯁꯤꯡꯒꯤ ꯂꯨꯆꯤꯡꯕꯁꯤꯡ, ꯁꯣꯁꯤꯌꯦꯜ ꯋꯥꯔꯀꯔ ꯑꯃꯗꯤ ꯑꯦꯀꯥꯗꯃꯤꯁꯤꯌꯟꯅꯆꯤꯡꯕ ꯑꯈꯪ ꯑꯍꯩꯁꯤꯡꯅ ꯄꯨꯟꯅ ꯐꯝꯃꯤꯟꯅꯗꯨꯅ ꯋꯥꯊꯣꯛ ꯈꯨꯗꯤꯡꯒꯤ ꯋꯥꯔꯣꯏꯁꯤꯟ ꯄꯨꯔꯛꯅꯕ ꯍꯣꯠꯅꯕ ꯃꯊꯧ ꯇꯥꯏ꯫ ꯂꯣꯏꯅꯅ ꯀꯥꯡꯂꯨꯞ ꯅꯥꯏꯕ ꯑꯃꯗꯤ ꯑꯄꯨꯟꯕꯒꯤ ꯁꯛꯇꯝ ꯊꯨꯒꯥꯏꯅꯕ ꯍꯣꯠꯅꯔꯛꯄꯁꯤꯡꯕꯨ ꯃꯤꯌꯥꯝꯅ ꯃꯇꯝ ꯆꯥꯅ ꯄꯔꯥ ꯇꯝꯕꯤꯗꯨꯅ ꯑꯄꯨꯟꯕꯒꯤ ꯄꯥꯡꯒꯜꯒꯤ ꯑꯆꯦꯠꯄ ꯈꯣꯡꯐꯝꯗ ꯂꯦꯞꯄ ꯃꯇꯝꯗ ꯇꯪꯗꯨ ꯂꯩꯇꯥꯕ ꯂꯝꯗꯝ ꯑꯣꯏꯔꯛꯀꯅꯤ ꯍꯥꯏꯕꯁꯤꯅꯤ꯫ ꯂꯩꯉꯥꯛ ꯒꯣꯚꯔꯟꯃꯦꯟꯠ ꯍꯥꯏꯕꯁꯤ ꯃꯤꯌꯥꯝꯒꯤ ꯃꯤꯍꯨꯠꯁꯤꯡꯅ ꯁꯦꯝꯕꯅꯤ꯫ ꯂꯩꯕꯥꯛ ꯑꯃꯁꯨꯡ ꯃꯤꯌꯥꯝꯒꯤ ꯑꯣꯏꯕ ꯊꯧꯗꯣꯛ ꯋꯥꯊꯣꯛꯁꯤꯡꯒꯤ ꯋꯥꯔꯣꯏꯁꯤꯟ ꯄꯨꯝꯅꯃꯛ ꯂꯩꯉꯥꯛꯅ ꯄꯨꯔꯛꯀꯗꯕꯅꯤ ꯍꯥꯏꯕ ꯀꯪꯂꯥ ꯄꯥꯎꯒꯤ ꯏꯗꯤꯇꯣꯔꯤꯌꯦꯜ ꯃꯌꯥꯝꯗ ꯁ꯭ꯄꯦꯁꯦꯜ ꯀꯟꯇꯦꯟꯠ ꯑꯣꯏꯅ ꯃꯌꯥꯝꯗ ꯃꯈꯥ ꯇꯥꯅ ꯊꯝꯖꯔꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫